ꯎꯠꯇꯔ ꯄ꯭ꯔꯗꯦꯁꯀꯤ ꯑꯌꯣꯙ꯭ꯌꯥꯗ ꯅꯧꯅ ꯁꯥꯒꯠꯀꯗꯧꯔꯤꯕ ꯔꯥꯝ ꯂꯥꯏꯁꯪꯒꯤ ꯉꯁꯤ ꯎꯔꯦꯞ ꯎꯌꯨꯡ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯝꯈ꯭ꯔꯦ꯫ ꯍꯥꯏꯔꯤꯕ ꯊꯧꯔꯝ ꯑꯁꯤ ꯍꯧꯖꯤꯛ ꯉꯥꯏꯍꯥꯛꯀꯤ ꯃꯃꯥꯡꯗꯒꯤ ꯍꯧꯈ꯭ꯔꯦ꯫ ꯍꯥꯏꯔꯤꯕ ꯊꯧꯔꯝ ꯑꯁꯤꯒꯤ ꯃꯅꯨꯡ ꯆꯟꯅ ꯔꯥꯝꯒꯤ ꯂꯥꯏꯁꯪ ꯁꯥꯅꯕꯒꯤ ꯍꯧꯅꯕꯤ ꯃꯇꯨꯡ ꯏꯟꯅ ꯄ꯭ꯂꯦꯛꯀꯤ ꯃꯥꯏꯈꯨꯝ ꯍꯥꯡꯗꯣꯛꯄꯒ ꯂꯣꯏꯅꯅ ꯁ꯭ꯔꯤ ꯔꯥꯝ ꯖꯟꯃꯚꯨꯃꯤ ꯃꯟꯗꯤꯔꯒꯤ ꯃꯤꯡꯗ ꯁꯦꯝꯂꯕ ꯄꯣꯁꯇꯦꯜ ꯁ꯭ꯇꯥꯝ ꯑꯃꯁꯨ ꯐꯣꯡꯗꯣꯛꯈꯤ꯫ ꯉꯁꯤꯒꯤ ꯎꯔꯦꯞ ꯎꯌꯨꯡ ꯇꯝꯕꯒꯤ ꯊꯧꯔꯝ ꯑꯗꯨꯗ ꯇꯣꯉꯥꯟ ꯇꯣꯉꯥꯟꯕ ꯂꯥꯏꯅꯤꯡ ꯆꯠꯄ ꯃꯤꯑꯣꯏ 135ꯅ ꯁꯔꯨꯛ ꯌꯥꯈꯤ꯫ ꯂꯦꯕꯥꯅꯣꯟꯒꯤ ꯀꯣꯅꯨꯡ ꯕꯩꯔꯨꯠꯇ ꯉꯔꯥꯡ ꯌꯥꯝꯅ ꯊꯥꯖꯗꯕ ꯃꯑꯣꯡ ꯑꯃꯗ ꯆꯦꯡꯒꯨꯝ ꯁꯥꯕ ꯃꯑꯣꯡꯗ ꯑꯀꯟꯕ ꯕꯣꯝ ꯑꯃ ꯄꯣꯈꯥꯏꯕꯒꯤ ꯊꯧꯗꯣꯛꯇ ꯃꯤꯑꯣꯏ 78 ꯂꯩꯈꯤꯗꯕꯒ ꯂꯣꯏꯅꯅ ꯃꯤꯑꯣꯏ 4,000ꯒꯤ ꯃꯊꯛꯇ ꯑꯁꯣꯛ ꯑꯄꯟ ꯅꯪꯈ꯭ꯔꯦ꯫ ꯂꯦꯕꯥꯅꯣꯟꯒꯤ ꯄ꯭ꯔꯁꯤꯗꯦꯟꯠ ꯃꯥꯏꯀꯦꯜ ꯑꯥꯎꯟꯅ ꯍꯥꯏꯈꯤꯕꯗ, ꯊꯧꯗꯣꯛ ꯑꯁꯤꯒꯤ ꯍꯧꯔꯛꯐꯝ ꯑꯁꯤ ꯆꯍꯤ 6ꯀꯤ ꯃꯃꯥꯡꯗꯒꯤ ꯄꯩꯁꯤꯟꯗꯨꯅ ꯊꯝꯂꯝꯕ ꯑꯦꯃꯣꯅꯤꯌꯝ ꯅꯥꯏꯇ꯭ꯔꯦꯠ ꯇꯟ 2,750 ꯊꯝꯂꯝꯕꯗꯒꯤ ꯊꯣꯛꯂꯛꯈꯤꯕꯅꯤ꯫ ꯂꯦꯕꯥꯅꯣꯟ ꯄꯨꯝꯕꯗ ꯍꯧꯖꯤꯛ ꯆꯌꯣꯜ 2ꯒꯤ ꯑꯣꯏꯅ ꯏꯃꯔꯖꯦꯟꯁꯤ ꯂꯥꯎꯊꯣꯛꯈ꯭ꯔꯦ꯫ ꯄꯦꯇ꯭ꯔꯣꯂꯤꯌꯝ ꯑꯃꯗꯤ ꯅꯦꯆꯔꯦꯜ ꯒ꯭ꯌꯥꯁꯀꯤ ꯃꯤꯅꯤꯁꯇꯔ ꯙꯔꯃꯦꯟꯗ꯭ꯔ ꯄ꯭ꯔꯙꯥꯟ ꯀꯣꯚꯤꯗ-19 ꯄꯣꯖꯤꯇꯤꯚ ꯑꯣꯏꯔꯛꯄꯗꯒꯤ ꯍꯧꯖꯤꯛ ꯍꯧꯖꯤꯛ ꯍꯣꯁꯄꯤꯇꯥꯜꯗ ꯂꯥꯌꯦꯡ ꯆꯠꯊꯈ꯭ꯔꯦ꯫ ꯇ꯭ꯋꯤꯇꯔꯗ ꯇ꯭ꯋꯤꯠ ꯇꯧꯔꯛꯄ ꯋꯥꯔꯣꯜ ꯑꯃꯗ ꯃꯍꯥꯛ ꯃꯁꯥ ꯍꯧꯖꯤꯛ ꯍꯣꯁꯄꯤꯇꯥꯜꯗ ꯂꯩꯔꯦ꯫ ꯗꯣꯛꯇꯔꯁꯤꯡꯒꯤ ꯃꯣꯠ ꯃꯇꯨꯡ ꯏꯟꯅ ꯃꯍꯥꯛꯀꯤ ꯍꯛꯆꯥꯡꯒꯤ ꯐꯤꯕꯝ ꯀꯔꯤꯁꯨ ꯑꯀꯥꯏꯕ ꯂꯩꯇ꯭ꯔꯤ꯫ ꯄ꯭ꯔꯙꯥꯟ ꯊꯥꯔꯒ ꯏꯟꯗꯤꯌꯥꯒꯤ ꯌꯨꯅꯤꯌꯟ ꯃꯤꯅꯤꯁꯇꯔꯁꯤꯡꯒꯤ ꯃꯅꯨꯡꯗ ꯃꯍꯥꯛꯅ ꯑꯅꯤꯁꯨꯕ ꯀꯣꯚꯤꯗ-19 ꯄꯣꯖꯤꯇꯤꯚ ꯑꯣꯏꯕ ꯑꯅꯤꯁꯨꯕꯅꯤ꯫ ꯃꯁꯤꯒꯤ ꯃꯃꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯁꯨ ꯀꯣꯚꯤꯗ-19 ꯄꯣꯖꯤꯇꯤꯚ ꯑꯣꯏꯕ ꯂꯩꯈ꯭ꯔꯦ꯫ ꯌꯨꯅꯤꯌꯟ ꯄꯕ꯭ꯂꯤꯛ ꯁꯔꯚꯤꯁ ꯀꯃꯤꯁꯟꯅ ꯂꯧꯕ 2019ꯒꯤ ꯁꯤꯚꯤꯜ ꯁꯔꯚꯤꯁꯦꯁ ꯑꯦꯛꯖꯥꯃꯤꯅꯦꯁꯟꯗ ꯃꯥꯏ ꯄꯥꯛꯂꯛꯈ꯭ꯔꯕ ꯅꯍꯥ ꯑꯣꯏꯔꯤꯕ ꯃꯍꯩꯔꯣꯏꯁꯤꯡꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥꯒꯠꯄ ꯑꯃꯗꯤ ꯍꯔꯥꯎꯕ ꯐꯣꯡꯗꯣꯛꯈ꯭ꯔꯦ꯫ ꯀꯦꯟꯗꯤꯗꯦꯠꯁꯤꯡꯕꯨ ꯊꯥꯒꯠꯄ ꯐꯣꯡꯗꯣꯛꯂꯗꯨꯅ ꯃꯤꯌꯥꯝꯒꯤ ꯁꯦꯕꯥꯒꯤꯗꯃꯛ ꯃꯤꯌꯥꯝꯅ ꯃꯈꯣꯏꯕꯨ ꯉꯥꯏꯔꯤ ꯑꯃꯗꯤ ꯃꯈꯣꯏꯅ ꯂꯩꯕꯥꯛ ꯑꯁꯤꯒꯤ ꯃꯤꯌꯥꯝꯒꯤꯗꯃꯛ ꯑꯐꯕ ꯊꯕꯛ ꯇꯧꯔꯛꯀꯅꯤ ꯍꯥꯏꯅ ꯆꯥꯎꯅ ꯊꯥꯖꯕ ꯊꯝꯂꯤ꯫ ꯄꯨꯝꯅꯃꯛ ꯑꯁꯤ ꯃꯈꯣꯏꯒꯤ ꯍꯣꯠꯅꯖꯃꯟꯅ ꯉꯝꯂꯛꯈꯤꯕꯅꯤ ꯑꯃꯗꯤ ꯃꯈꯣꯏ ꯃꯈꯣꯏꯒꯤ ꯂꯥꯛꯀꯗꯧꯔꯤꯕ ꯄꯨꯟꯁꯤꯗ ꯑꯐꯕ ꯄꯨꯔꯛꯄ ꯑꯣꯏꯔꯁꯅꯨ ꯍꯥꯏꯅ ꯌꯥꯏꯐ ꯄꯥꯎꯖꯦꯜ ꯄꯤꯈꯤ꯫ ꯕ꯭ꯔꯥꯏꯠ ꯑꯣꯔꯒꯥꯅꯤꯛ ꯂꯣꯇꯁ ꯇꯤꯒꯤ ꯆꯍꯤ ꯑꯁꯤꯒꯤ ꯑꯣꯏꯅ ꯕ꯭ꯔꯥꯟꯗ ꯑꯦꯝꯕꯦꯁꯦꯗꯔ ꯑꯣꯏꯅ ꯁꯥꯏꯀ꯭ꯂꯤꯁ ꯔꯣꯍꯥꯟ ꯐꯤꯂꯦꯝ ꯏꯟꯇꯔꯅꯦꯁꯅꯦꯜ ꯐꯤꯒꯔꯅ ꯑꯣꯏꯔꯒꯅꯤ꯫ ꯍꯤꯔꯝ ꯑꯁꯤꯒꯤ ꯃꯇꯥꯡꯗ ꯉꯁꯤ ꯕ꯭ꯔꯥꯏꯠ ꯑꯣꯔꯒꯥꯅꯤꯛ ꯂꯣꯇꯁ ꯇꯤ ꯄꯨꯊꯣꯛꯂꯤꯕ ꯕ꯭ꯔꯥꯏꯠ ꯑꯦꯟꯇꯔꯄ꯭ꯔꯥꯏꯖꯦꯁꯀꯤ ꯆꯤꯉꯥꯃꯊꯛ ꯃꯅꯤꯄꯨꯔ ꯀꯣꯂꯦꯖ ꯔꯣꯗꯇ ꯂꯩꯕ ꯑꯣꯐꯤꯁꯇ MoU ꯑꯃ ꯄꯤꯅꯈ꯭ꯔꯦ꯫ ꯉꯁꯤꯒꯤ MoUꯒꯤ ꯈꯨꯌꯦꯛ ꯄꯤꯅꯈꯤꯕ ꯑꯗꯨꯗ ꯕ꯭ꯔꯥꯏꯠ ꯑꯦꯟꯇꯔꯄ꯭ꯔꯥꯏꯖꯦꯁꯀꯤ ꯃꯦꯅꯦꯖꯤꯡ ꯗꯤꯔꯦꯛꯇꯔ ꯁꯨꯁꯃꯥ ꯂꯩꯃꯄꯣꯛꯄꯝ ꯌꯥꯎꯅ ꯑꯦꯟꯇꯔꯄ꯭ꯔꯥꯏꯖꯦꯁ ꯑꯁꯤꯒꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯔꯣꯍꯥꯟ ꯐꯤꯂꯦꯝꯕꯨ ꯕ꯭ꯔꯥꯟꯗ ꯑꯦꯝꯕꯦꯁꯦꯗꯔ ꯑꯣꯏꯕꯒꯤ ꯃꯇꯥꯡꯗ ꯃꯦꯅꯦꯖꯤꯡ ꯗꯤꯔꯦꯛꯇꯔ ꯗꯥꯏꯔꯦꯛꯇꯔ ꯁꯨꯁꯃꯥ ꯂꯩꯃꯄꯣꯄꯝꯅ ꯍꯥꯏꯈꯤꯕꯗ, ꯆꯍꯤ ꯑꯁꯤꯒꯤ ꯍꯧꯈꯤꯕ ꯐꯦꯕ꯭ꯔꯨꯋꯥꯔꯤ ꯊꯥꯗ ꯃꯤꯌꯥꯝꯗ ꯈꯨꯗꯣꯜ ꯇꯝꯈꯤꯕ ꯑꯣꯔꯒꯥꯅꯤꯛ ꯂꯣꯇꯁ ꯇꯤ ꯉꯁꯤꯗꯤ ꯃꯤꯌꯥꯝꯅ ꯄꯥꯝꯅꯕ ꯑꯃ ꯑꯣꯏꯔꯛꯂꯤ꯫ All Assam Manipuri Students Union, AAMSU, Hojai district ꯀꯃꯤꯇꯤꯅ ꯍꯣꯖꯥꯏ ꯗꯤꯁꯇ꯭ꯔꯤꯛꯀꯤ ꯃꯅꯨꯡ ꯆꯟꯅ ꯂꯩꯕ ꯅꯝꯕꯔ 1 ꯄꯤꯄꯜ ꯄꯨꯈ꯭ꯔꯤꯗ ꯕꯂꯥꯍꯟꯗꯔ, ꯊꯣꯏꯔꯦꯟꯈꯨꯜ, ꯁꯂꯥꯡꯈꯨꯟ, ꯒꯧꯔꯅꯒꯔ, ꯀꯥꯁꯤꯄꯨꯔ, ꯗꯕ꯭ꯂꯣꯡ, ꯕꯤꯁꯅꯨꯄꯨꯔ, ꯅꯟꯗꯄꯨꯔ, ꯖꯨꯒꯤꯖꯥꯟ, ꯒꯣꯆꯣꯔꯥꯅꯆꯤꯡꯕ ꯑꯇꯩ ꯑꯇꯩ ꯈꯨꯡꯒꯪ ꯀꯌꯥꯗ ꯆꯠꯇꯨꯅ ꯑꯁꯥꯝ ꯒꯚꯔꯟꯃꯦꯟꯠꯅ ꯆꯠꯊꯔꯛꯂꯤꯕ ꯃꯩꯇꯩ ꯖꯥꯇꯤꯕꯨ ꯊꯧꯁꯥꯕꯤꯗꯕ ꯑꯃꯁꯨꯡ ꯃꯩꯇꯩꯂꯣꯟꯕꯨ ꯃꯨꯠꯊꯠꯅꯕ ꯍꯣꯠꯅꯔꯛꯂꯤꯕ ꯊꯧꯑꯣꯡ ꯑꯁꯤ ꯌꯥꯅꯤꯡꯗꯦ ꯍꯥꯏꯗꯨꯅ ꯑꯦꯋꯦꯔꯅꯦꯁ ꯀꯦꯝꯄꯦꯟ ꯑꯃꯁꯨꯡ ꯄꯣꯁꯇꯔ ꯀꯦꯝꯄꯦꯟ ꯄꯥꯡꯊꯣꯛꯈ꯭ꯔꯦ꯫